ꯑꯍꯨꯝꯂꯛ ꯏꯟꯁꯤ꯫ ꯀꯩꯅꯣ, ꯆꯥꯛ ꯆꯥꯗꯣꯏꯁꯤ ꯀꯃꯥꯏꯅ ꯇꯧ ꯆꯥꯗꯣꯏ? ꯂꯥꯛꯑꯣ, ꯀꯅꯥ ꯀꯅꯥ? ꯏꯅꯝꯃ, ꯅꯪ ꯅꯨꯡꯁꯤꯕꯤ꯫ ꯂꯥꯛꯑꯣ, ꯆꯥꯛꯁꯤ ꯆꯥꯔꯁꯤ ꯂꯥꯛꯑꯣ꯫ ꯆꯦ, ꯂꯦꯡꯒꯅꯨ꯫ ꯗꯤꯟꯅꯔ ꯆꯥꯏ ꯍꯧꯖꯤꯛꯀꯤꯗꯣ꯫ ꯍꯦꯛ ꯃꯥꯜꯂꯦ ꯅꯥꯕ ꯑꯩꯗꯤ꯫ ꯆꯥꯔꯣ, ꯆꯥꯔꯣ꯫ ꯃꯥꯅ ꯐꯤꯗꯣ ꯃꯆꯥꯗꯦ, ꯏꯅꯝꯃ꯫ ꯃꯥꯅ ꯐꯤꯗꯣ ꯃꯆꯥꯗꯦ꯫ ꯃꯃꯥꯅꯅꯦ ꯇꯥꯅꯤꯡꯉꯦ꯫ ꯉꯥꯏꯈꯣ, ꯉꯥꯏꯈꯣ, ꯅꯦꯅꯦ ꯆꯥꯗ꯭ꯔꯤ꯫ ꯉꯥꯏꯈꯣ ꯑꯝꯇ꯫ ꯆꯠꯂꯣ, ꯆꯠꯂꯣ, ꯌꯥꯔꯦ꯫ ꯆꯠ, ꯆꯠ, ꯆꯠ꯫ ꯀꯩꯁꯨ ꯂꯩꯌꯣ꯫ ꯂꯥꯎ, ꯂꯥꯎ꯫ ꯐꯝꯃꯣ, ꯐꯝꯃꯣ꯫ ꯂꯥ, ꯁꯤꯗ ꯐꯝꯃꯣ, ꯁꯤꯗ꯫ ꯃꯤ ꯀꯀꯥ ꯐꯣꯇꯣ ꯀꯥꯞꯄꯤ꯫ ꯇꯧꯒꯅꯨ꯫ ꯇꯣ, ꯑꯣꯁꯃꯥꯒ ꯁꯤ ꯂꯩꯔꯣ, ꯂꯥ, ꯑꯣꯁꯃꯥꯒ꯫ ꯌꯥꯅꯤ, ꯌꯥꯅꯤ꯫ ꯅꯦꯅꯦꯗꯤ ꯌꯦꯡꯉꯨ, ꯐꯣꯟꯗ ꯐꯣꯇꯣ ꯐꯖꯗ꯭ꯔꯥ? ꯌꯦꯡꯉꯨ ꯂꯥꯎ ꯁꯤꯗ꯫ ꯇꯨ꯫ ꯌꯥꯔꯦ, ꯌꯥꯔꯦ꯫ ꯅꯦꯅꯦ ꯅꯥꯛꯇ ꯊꯤꯜꯂꯣ꯫ ꯀꯩꯅꯥꯅꯗꯤ ꯏꯜꯍꯜꯂꯔꯣꯏꯁꯦ ꯍꯥꯏꯔ? ꯏꯟꯗ꯭ꯔꯁꯅꯨ ꯃꯄꯥ꯫ ꯀꯩꯅꯥꯅꯗꯤ ꯃꯃꯥ ꯃꯄꯥꯗ ꯏꯟꯗ꯭ꯔꯁꯅꯨ꯫ ꯍꯥꯏꯗꯤ ꯉꯁꯥꯏꯒꯤ ꯃꯥꯅ ꯌꯣꯛꯆꯕꯒꯤ ꯀꯩꯅꯣ ꯇꯧꯖꯕꯩꯅꯦ꯫ ꯍꯥ? ꯆꯥꯔꯣ꯫ ꯅꯦꯅꯦ ꯃꯅꯥꯛꯇ꯫ ꯅꯦꯅꯦ ꯃꯅꯥꯛꯇ ꯆꯥꯛ ꯆꯥꯒꯦ꯫ ꯁꯦ, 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 ꯁꯦ꯫ ꯅꯨꯡꯉꯥꯏꯔꯦ, ꯊꯕꯛ꯫ ꯏꯟꯊꯤ ꯅꯨꯡꯁꯥꯡꯕꯒꯤ꯫ ꯇꯥꯁꯟꯈ꯭ꯔꯦ, ꯆꯥꯒꯅꯨ꯫ ꯁꯦ, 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 ꯁꯦ꯫ ꯅꯪ ꯏꯜꯂꯣꯏꯗ꯭ꯔꯥ? ꯆꯥꯒꯦ꯫ ꯁꯣꯝꯗ ꯂꯥꯛꯑꯣ, ꯁꯣꯝꯗ ꯆꯠꯂꯣ, ꯁꯣꯝꯗ꯫ ꯆꯥꯛꯇꯨ ꯇꯨꯁꯤꯜꯂꯨꯅꯦ꯫ ꯍꯥꯎ꯫ ꯂꯥꯛꯑꯣ, ꯂꯥꯛꯑꯣ, ꯁꯤ ꯂꯥꯛꯑꯣ꯫ ꯅꯦꯅꯦ ꯆꯥꯛ ꯆꯥꯍꯜꯂꯣ, ꯂꯥꯛꯑꯣ꯫ ꯕꯨꯕꯣꯛꯀ ꯐꯝꯃꯣ, ꯂꯥꯛꯑꯣ ꯁꯤꯗ꯫ ꯅꯦꯅꯦ ꯆꯥꯐꯝ ꯈꯪꯉꯣꯏꯕ꯫ ꯀꯞꯀꯅꯨ, ꯅꯪ ꯒꯥꯔꯤ ꯄꯤꯗꯅ꯫ ꯀꯞꯀꯅꯨ, ꯀꯞꯀꯅꯨ, ꯑꯩ ꯄꯥꯜꯂꯣꯁꯤ꯫ ꯇꯣ, ꯇꯣ, ꯅꯀꯣꯛ, ꯍꯣꯔꯦꯟ ꯅꯀꯣꯛꯀꯤ ꯍꯥꯞꯀꯥꯟꯗ ꯅꯀꯣꯛ ꯆꯤꯜꯂꯛꯀꯅꯤ, ꯆꯠ, ꯆꯠ꯫ ꯀꯅꯥꯅ ꯆꯥꯗꯕ ꯌꯥꯎꯔꯤ? ꯆꯥꯔꯣ ꯂꯥꯛꯑꯣ꯫ ꯆꯠ꯫ ꯆꯥꯍꯧꯔꯣ꯫ ꯅꯦꯅꯦ꯫